उsoꯏꯒꯤ ꯑꯆꯥꯔ ꯇꯧꯖꯒꯦꯅ ꯊꯧꯔꯥꯡ ꯇꯧꯖꯔꯤ ꯁꯦ उsoꯏ ꯈꯔ ꯂꯧꯖꯔꯦ ꯁꯣꯞꯅꯦ ꯑꯗꯩꯗꯤ ꯍꯪꯒꯥꯝ ꯃꯔꯨ ꯖꯤꯔꯥ ꯀꯥꯂꯣꯟꯖꯤ ꯎ ꯃꯣꯔꯣꯛ ꯑꯖꯋꯥꯏꯟ ꯁꯦ ꯑꯇꯩ ꯑꯩ ꯈꯥꯡ ꯁꯥꯔꯒ ꯊꯥꯎ ꯈꯔ ꯍꯥꯞꯆꯤꯟꯖꯔꯅꯤ उsoꯏꯁꯦ ꯁꯤꯇꯤ ꯃꯔꯤ ꯃꯉꯥꯔ ꯀꯥꯝꯃꯒ ꯐꯨꯠꯆꯔꯦ ꯐꯨꯠꯂꯒ ꯑꯗꯩꯗꯤ ꯁꯦꯡꯅ ꯀꯪꯍꯜꯂꯦ ꯀꯪꯍꯜꯂꯒ ꯁꯦ ꯃꯥꯒꯤ ꯏꯁꯤꯡꯁꯦ ꯀꯪꯍꯜꯂꯒ ꯀꯕꯛ ꯀꯕꯛ ꯀꯩꯅꯣ ꯇꯧꯔꯦ ꯃꯌꯥꯝ ꯑꯩꯁꯦ ꯐꯤꯠ ꯁꯥꯅꯦꯅ ꯁꯨꯝꯖꯔꯦ ꯑꯗꯒꯤ ꯃꯣꯔꯣꯛꯇꯣ ꯁꯣꯏꯖꯔꯦ ꯎ ꯃꯣꯔꯣꯛ ꯅꯠꯇ꯭ꯔꯗꯤ ꯍꯣꯔꯦꯟ ꯁꯥꯕꯅ ꯈꯨꯠꯁꯦ ꯂꯣꯏꯗꯣꯏꯕ ꯖꯤꯔꯥꯒ ꯍꯪꯒꯥꯝ ꯃꯔꯨꯒ ꯃꯌꯥꯝꯗꯣ ꯇꯛꯈꯥꯏꯔꯦ ꯍꯧꯖꯤꯛ ꯑꯩ ꯑꯆꯥꯔ ꯇꯧꯕ ꯍꯧꯖꯔꯒꯦ ꯊꯥꯎ ꯑꯍꯥꯟꯕꯗ ꯊꯥꯎ ꯈꯔ ꯍꯩꯖꯔꯦ ꯑꯩ ꯑꯍꯥꯟꯕꯗ ꯂꯁꯤꯡ ꯍꯥꯞꯆꯔꯦ ꯂꯁꯤꯡꯁꯦ ꯁꯨꯃꯥꯏꯅ ꯀꯥꯕꯛ ꯀꯥꯕꯛ ꯉꯧꯔꯅꯤ ꯑꯗꯨꯗꯒꯤꯗꯤ ꯉꯁꯥꯏꯒꯤ ꯎ ꯃꯣꯔꯣꯛꯇꯣ ꯑꯖꯋꯥꯏꯟꯒ ꯀꯥꯂꯣꯟꯖꯤꯒ ꯈꯖꯤꯛ ꯑꯃ ꯑꯗꯒꯤ ꯉꯁꯥꯏꯒꯤ ꯁꯣꯏꯕꯨꯝ ꯊꯛꯄꯗꯣ हल्दीसे चामच अनीगा हापचरगे थुमसे कनोदा खतंग जामना हापचरगे चामच अहूम हापचरगे उमोरok ngobani hare ꯁꯤꯒꯤ ꯀꯩꯅꯣꯁꯦ ꯃꯥꯒꯤ ꯐꯨꯠꯄꯒꯤ ꯃꯅꯤ ꯀꯩꯅꯣꯒꯤ ꯏꯁꯤꯡꯗꯣ ꯑꯗꯨ ꯀꯪꯕ ꯀꯕꯛ ꯀꯕꯛ ꯉꯧꯔꯅꯤ ꯑꯗꯩꯗꯤ ꯍꯌꯦꯡ ꯀꯨꯏꯅ ꯊꯝꯃꯒ ꯑꯗꯨꯝ ꯌꯥꯔꯦ ꯌꯥꯝ ꯀꯩꯅꯣ ꯇꯧꯅ ꯉꯧꯗ꯭ꯔꯗꯤꯅꯦ ꯃꯥ ꯏꯁꯤꯡꯁꯦ ꯀꯪꯗꯅ ꯉꯧꯔ ꯍꯌꯦꯡ ꯀꯩꯅꯣ ꯐꯥꯏꯒ ꯑꯗꯨꯝ ꯀꯥꯁꯜꯂꯛꯄꯁꯨ ꯌꯥꯎꯕꯅꯦꯕ ꯃꯌꯥꯝ ꯑꯩ ꯑꯍꯥꯟꯕ ꯇꯧꯈꯤꯕꯗꯗꯤ ꯑꯗꯨꯝ उsoꯏꯁꯦ ꯐꯨꯠꯇꯅ ꯇꯧꯔꯤ ꯑꯗꯣ ꯑꯗꯨꯁꯨ ꯍꯥꯎꯔꯤ ꯑꯗꯣ ꯍꯟꯗꯛꯀꯤꯁꯤꯅ उsoꯏꯁꯦ ꯐꯨꯠꯂꯒ ꯑꯣꯏꯅ ꯇꯧꯔꯦ ꯑꯐꯨꯠꯄꯒꯤ ꯃꯍꯥꯎꯁꯦ ꯌꯦꯡꯒꯦ ꯍꯥꯏꯅ ꯉꯁꯥꯏ ꯇꯛꯈꯥꯏꯈꯤꯕ ꯃꯁꯂꯥꯁꯤꯡꯗꯣ ꯌꯥꯝ ꯂꯣꯏꯔꯦ ꯑꯩ ꯇꯧꯕ ꯂꯣꯏꯖꯔꯦ ꯍꯧꯖꯤꯛ ꯁꯤ ꯉꯥꯏꯍꯥꯛ ꯀꯩꯅꯣ ꯇꯧꯔꯒ ꯏꯪꯉꯒꯁꯦ ꯇꯕꯥꯗ ꯍꯥꯟꯖꯜꯂꯅꯤ ꯑꯁꯤ ꯉꯥꯏꯍꯥꯛꯇꯪ ꯑꯩ ꯃꯨꯟꯕꯧ ꯉꯧꯔꯅꯤ ꯃꯨꯟꯕ ꯋꯥꯏꯗꯤ ꯃꯨꯟꯗꯤ ꯂꯣꯏꯔꯦ ꯑꯆꯥꯔ ꯇꯧꯕꯗꯤ ꯑꯗꯨꯒ ꯃꯥꯒꯤ ꯃꯅꯤꯟꯁꯦ ꯉꯥꯏꯍꯥꯛꯇꯪ ꯀꯪꯕ ꯑꯣꯏꯅ ꯑꯗꯨꯝ ꯉꯧꯖꯔꯒꯦ ꯑꯗꯨꯒꯩꯗꯤ ꯑꯩ ꯑꯆꯥꯔ ꯇꯧꯕ ꯂꯣꯏꯔꯗꯤ ꯏꯪꯕ ꯂꯣꯏꯔꯒ ꯗꯕꯥꯗ ꯍꯥꯟꯖꯜꯂꯅꯤ ꯉꯁꯥꯏꯒꯤ ꯇꯧꯕ ꯑꯆꯥꯔꯗꯣ ꯇꯧꯕ ꯂꯣꯏꯖꯔꯦ ꯍꯧꯖꯤꯛ ꯑꯩ ꯏꯪꯉꯦꯁꯦ ꯍꯧꯖꯤꯛ ꯇꯧꯕ ꯂꯣꯏꯔꯒ ꯉꯥꯏꯍꯥꯛ ꯏꯪꯍꯜꯂꯦ ꯏꯪꯍꯜꯂꯒ ꯅꯨꯡꯁꯤꯠ ꯆꯥꯍꯜꯂ ꯐꯖꯅ ꯏꯪꯉꯦ ꯃꯥꯒꯤ ꯀꯩꯅꯣꯗꯣ ꯍꯧꯖꯤꯛ ꯗꯕꯥꯗ ꯍꯥꯟꯖꯜꯂꯒꯦ ꯎ ꯃꯣꯔꯣꯛ ꯌꯥꯎꯕꯁꯦ ꯄꯥꯏꯕ ꯀꯤꯖꯕ ꯑꯩꯅ ꯈꯨꯠꯇ ꯄꯥꯏꯅꯤꯡꯕꯅ ꯍꯥꯎꯒꯗꯕ ꯃꯥꯟꯕ꯭ꯔꯥ ꯑꯁꯤ ꯈꯛꯇꯪꯗ ꯊꯣꯛꯏ ꯉꯁꯥꯏꯒꯤ ꯑꯆꯥꯔꯗꯣ ꯍꯥꯎꯖꯔꯦ ꯃꯌꯥꯝ ꯀꯩꯅꯣ ꯑꯆꯥꯔ उsoई ꯑꯆꯥꯔ